ꯈꯅꯥ ꯄꯨꯔꯥ, ꯈꯅꯥ ꯄꯨꯔꯥ, ꯈꯅꯥ ꯄꯨꯔꯥ, ꯈꯅꯥ ꯄꯨꯔꯥ, ꯈꯅꯥ ꯄꯨꯔꯥ꯫ ꯄꯥꯎꯅꯥ ꯕꯖꯥꯔ, ꯄꯥꯎꯅꯥ ꯕꯖꯥꯔ, ꯈꯅꯥ ꯄꯨꯔꯥ, ꯈꯅꯥ ꯄꯨꯔꯥ꯫ ꯈꯅꯥ ꯄꯨꯔꯥ, ꯈꯅꯥ ꯄꯨꯔꯥ ꯃꯤ ꯃꯥꯜꯂꯤ꯫ ꯍꯥ? ꯏꯂꯦꯛꯁꯟ ꯗ꯭ꯌꯨꯇꯤꯅꯦꯕ꯫ ꯑꯗꯨ ꯒꯨꯔꯨ, ꯃꯇꯝꯗꯨꯗ ꯕ꯭ꯔꯤꯇꯤꯁꯅ ꯂꯥꯛꯄꯗꯗꯤ ꯒꯨꯔꯨ, ꯀꯦꯃꯦꯔꯥ ꯌꯥꯎꯔꯝꯒꯅꯤꯗ꯫ ꯑꯁ, ꯀꯦꯃꯦꯔꯥꯗꯣ, ꯃꯣꯏ ꯀꯦꯃꯦꯔꯥꯗꯣ ꯌꯥꯝ ꯆꯥꯎꯕꯖꯥꯠꯅꯤꯗ꯫ ꯃꯇꯝꯗꯨꯗ, ꯍꯣꯏ, ꯀꯥꯞꯄ ꯌꯥꯕ ꯅꯠꯇꯦ꯫ ꯊꯣꯛꯄꯗꯣ꯫ ꯍꯣꯏꯅꯦ, 1 GBꯒꯤ ꯃꯦꯃꯣꯔꯤꯒꯁꯦ ꯒꯨꯔꯨ ꯅꯍꯥꯟꯋꯥꯏꯗꯤ ꯇ꯭ꯔꯛꯇ ꯄꯨꯔꯛꯑꯝꯃꯤꯅꯤ꯫ ꯍꯣꯏ꯫ ꯅꯠꯇ꯭ꯔꯥ? ꯑꯩꯈꯣꯏꯅ ꯐꯣꯟ ꯄꯥꯏꯕ ꯍꯧꯔꯛꯄꯗ MBꯅꯤ ꯀꯩꯅꯣ꯫ 16 MBꯒ ꯌꯥꯎꯈ꯭ꯔꯗꯤ ꯂꯣꯏꯔꯦ꯫ ꯑꯗꯨ ꯃꯇꯝꯗꯨ ꯀꯔꯞꯁꯟ ꯂꯩꯖꯥꯠꯂꯣ? ꯀꯔꯞꯁꯟꯗꯤ ꯂꯤꯂꯥꯗꯨꯗ, ꯍꯣꯏ, ꯂꯤꯂꯥꯅ ꯍꯤꯁꯇ꯭ꯔꯤ ꯁꯥꯒꯠꯄꯗꯤ ꯌꯥꯕ ꯅꯠꯇꯦ꯫ ꯑꯗꯨꯕꯨ ꯈꯔ ꯃꯈꯩꯗꯤ ꯕꯣꯝ ꯄꯤꯔꯛꯏ, ꯄꯤꯔꯛꯇꯦꯅ ꯈꯔ ꯌꯦꯠꯅꯕꯗꯤ ꯑꯗꯨꯝ ꯂꯩꯈꯤꯕꯅꯤ꯫ ꯁꯤ ꯁ꯭ꯋꯤꯖꯔꯂꯦꯟ ꯄꯨꯂꯤꯁꯉꯩꯁꯦ ꯒꯨꯔꯨ, ꯀꯩꯅꯣ, ꯅꯣꯡꯃꯩ ꯌꯥꯎꯗꯅ ꯂꯩꯕꯥꯛ ꯉꯥꯛꯑꯦ ꯍꯥꯏ꯫ ꯁꯤꯇꯤꯖꯦꯟꯈꯩꯁꯦ ꯒ꯭ꯌꯥꯟ ꯇꯥꯕꯅꯤꯅꯀꯣ꯫ ꯑꯩꯈꯣꯏ ꯁꯤꯗꯤ ꯀ꯭ꯋꯥ ꯃꯍꯤ ꯑꯣꯠꯊꯣꯛꯄꯗꯒꯤ ꯍꯧꯔꯦꯕ꯫ ꯑꯦꯛꯖꯥꯝꯄꯜ ꯒꯨꯔꯨ, ꯑꯩꯈꯣꯏꯅ ꯑꯉꯥꯡ ꯑꯣꯏꯔꯤꯉꯩꯗ ꯏꯪꯂꯤꯁꯁꯦ ꯀꯔꯤꯅꯣ ꯈꯪꯗ꯭ꯔꯤꯉꯩꯗ, ꯑꯥꯔꯊ ꯈꯪꯗ꯭ꯔꯤꯉꯩꯗ ꯍꯥꯏꯇꯥꯔꯦ, ꯅꯣ ꯄꯥꯔꯀꯤꯡꯁꯦ ꯒꯥꯔꯤ ꯈꯥꯝꯐꯝꯅꯤ ꯈꯜꯂꯨꯏꯅꯤ ꯀꯩꯅꯣ꯫ ꯑꯩꯅ ꯏꯪꯂꯤꯁ ꯈꯪꯗ꯭ꯔꯤꯉꯩꯗ ꯅꯣ ꯄꯥꯔꯀꯤꯡ ꯑꯁꯦ ꯒꯥꯔꯤ ꯈꯥꯝꯐꯝꯅꯦꯅ ꯍꯥꯏꯌꯦꯕꯀꯣ꯫ ꯑꯩꯈꯣꯏ ꯃꯥꯒꯤ ꯃꯇꯝꯗꯨꯗ ꯒꯨꯍꯥꯇꯤꯗ ꯄꯨꯕ ꯀꯥꯟꯗ ꯅꯣ ꯄꯥꯔꯀꯤꯡ ꯍꯥꯏꯔꯒꯅ ꯈꯥꯝꯍꯟꯗꯕꯤ, ꯒꯥꯔꯤ ꯁꯠ ꯁꯠ ꯅꯥꯟꯕꯤ ꯍꯥꯏꯇꯥꯔꯦ꯫ ꯑꯩꯈꯣꯏꯅ ꯅꯣ ꯄꯥꯔꯀꯤꯡ ꯍꯥꯏꯔꯗꯤ ꯒꯥꯔꯤꯁꯦ ꯑꯗꯨꯝ ꯊꯧꯖꯤꯟꯗꯅ ꯂꯩꯔꯝꯕ꯫ ꯑꯩꯈꯣꯏ ꯑꯉꯥꯡ ꯑꯣꯏꯔꯤꯉꯩꯗꯅꯤꯀꯣ꯫ ꯍꯣꯏ, ꯍꯣꯏ꯫ ꯑꯗ ꯑꯩꯈꯣꯏꯅ ꯃꯄꯥꯟ ꯂꯝ ꯆꯠꯄꯗꯤ ꯌꯥꯗ꯭ꯔꯦꯕ꯫ ꯀꯔꯤꯒꯤꯅꯣ ꯍꯥꯏꯗ ꯅꯣ ꯄꯥꯔꯀꯤꯡ ꯑꯁꯦ ꯑꯩꯈꯣꯏꯗꯤ ꯒꯥꯔꯤ ꯈꯥꯝꯐꯝꯅꯦ ꯈꯟ ꯅꯣ ꯄꯥꯔꯀꯤꯡꯗ ꯑꯗꯨꯝ ꯂꯩꯈ꯭ꯔꯦ꯫ ꯃꯄꯥꯟ ꯂꯝ ꯆꯠꯄ ꯀꯥꯟꯗ꯫ ꯑꯗꯣ ꯅꯣ ꯄꯥꯔꯀꯤꯡꯁꯦ ꯃꯤ ꯂꯝꯗꯗꯤ ꯒꯥꯔꯤ ꯈꯥꯝꯐꯝ ꯑꯣꯏꯔꯝꯗ꯭ꯔꯦ꯫ ꯑꯩꯈꯣꯏꯁꯤꯅ ꯒꯥꯔꯤ ꯈꯥꯝꯐꯝ ꯑꯣꯏꯔꯦ꯫ ꯑꯗꯨꯃꯥꯏꯅ ꯑꯩꯈꯣꯏꯒꯤ ꯑꯍꯜ ꯂꯃꯟꯅ ꯌꯣꯛꯄꯤꯔꯦ ꯍꯥꯏꯇꯥꯔꯦ꯫ ꯁꯤꯗꯤ ꯑꯩꯈꯣꯏ ꯅꯤꯡꯁꯤꯡꯉꯦ꯫ ꯑꯩꯈꯣꯏꯒꯤ GS ꯔꯣꯗꯇ ꯆꯦꯟꯕ, ꯈꯅꯥ ꯄꯨꯔꯥ, ꯈꯅꯥ ꯄꯨꯔꯥ, ꯈꯅꯥ ꯄꯨꯔꯥ, ꯄꯥꯎꯅꯥ ꯕꯖꯥꯔ, ꯄꯥꯎꯅꯥ ꯕꯖꯥꯔ, ꯄꯥꯎꯅꯥ ꯕꯖꯥꯔ, ꯄꯥꯎꯅꯥ ꯕꯖꯥꯔ, ꯈꯅꯥ ꯄꯨꯔꯥ, ꯈꯅꯥ ꯄꯨꯔꯥ, ꯈꯅꯥ ꯄꯨꯔꯥ, ꯈꯅꯥ ꯄꯨꯔꯥ꯫ ꯄꯥꯎꯅꯥ ꯕꯖꯥꯔ, ꯄꯥꯎꯅꯥ ꯕꯖꯥꯔ, ꯄꯥꯎꯅꯥ ꯕꯖꯥꯔ, ꯄꯥꯎꯅꯥ ꯕꯖꯥꯔ꯫ ক'ত যাব? ক'ত যাব? ক'ত যাব? ꯈꯅꯥ ꯄꯨꯔꯥ, ꯈꯅꯥ ꯄꯨꯔꯥ, ꯈꯅꯥ ꯄꯨꯔꯥ꯫ ꯄꯥꯎꯅꯥ ꯕꯖꯥꯔ, ꯄꯥꯎꯅꯥ ꯕꯖꯥꯔ, ꯄꯥꯎꯅꯥ ꯕꯖꯥꯔ꯫ ꯃꯃꯥꯡꯗ ꯕꯁ ꯑꯃ ꯆꯠ ꯂꯩꯔꯝꯃꯤ꯫ ꯏꯟꯖꯤꯟꯗꯤ ꯂꯤꯡꯉꯦꯕ꯫ ꯌꯥꯝ ꯇꯧꯔꯝꯃꯦ꯫ ꯈꯅꯥ ꯄꯨꯔꯥ, ꯈꯅꯥ ꯄꯨꯔꯥ, ꯈꯅꯥ ꯄꯨꯔꯥ, ꯈꯅꯥ ꯄꯨꯔꯥ, ꯈꯅꯥ ꯄꯨꯔꯥ꯫ ꯄꯥꯎꯅꯥ ꯕꯖꯥꯔ, ꯄꯥꯎꯅꯥ ꯕꯖꯥꯔ, ꯈꯅꯥ ꯄꯨꯔꯥ, ꯈꯅꯥ ꯄꯨꯔꯥ꯫ ꯈꯅꯥ ꯄꯨꯔꯥ, ꯈꯅꯥ ꯄꯨꯔꯥ ꯃꯤ ꯃꯥꯜꯂꯤ꯫ ꯍꯥ? ꯏꯂꯦꯛꯁꯟ ꯗ꯭ꯌꯨꯇꯤꯅꯦꯕ꯫ ꯀꯩ ꯃꯃꯜꯁꯦ ꯀꯌꯥꯃꯨꯛ ꯑꯣꯏꯅꯤ? ꯑꯁ, ꯀꯗꯥꯏꯗꯩꯅꯣ? ꯑꯩꯈꯣꯏꯅ IOꯒ ꯅꯛꯅꯔꯒꯅ ꯈꯔ ꯋꯥꯡꯒꯗ꯭ꯔꯥ? ꯑꯅ ꯅꯛꯅꯍꯧꯗ꯭ꯔꯒ ꯂꯥꯈ ꯑꯅꯤꯗ ꯍꯦꯟꯕꯩ ꯋꯥ ꯂꯩꯇꯦ꯫ ꯌꯥꯝ ꯍꯣꯡꯉꯤꯅꯦ꯫ ꯍꯣꯏ, ꯑꯁ, ꯀꯗꯥꯏꯗꯩ? ꯀꯥꯎꯖꯦꯡꯅ ꯍꯦꯟꯅ ꯇꯥꯡꯕꯒꯤ ꯃꯑꯣꯡ꯫ ꯇꯥꯡꯉꯤ꯫ ꯂꯤꯟ ꯃꯍꯨ ꯂꯤꯇꯔ ꯑꯃꯅ ꯍꯦꯟꯅ ꯇꯥꯡꯉꯤꯅꯦ꯫ ꯂꯤꯟ ꯃꯍꯨ ꯂꯤꯇꯔ ꯑꯃꯗ ꯀꯌꯥ ꯄꯤꯒꯦ? ꯐꯔꯧꯁꯦ ꯕꯔꯃꯥꯗ ꯂꯥꯈ 15ꯃꯨꯛ ꯄꯤꯌꯦ꯫ ꯑꯁ꯫ ꯐꯔꯧ ꯃꯍꯨꯁꯦ꯫ ꯑꯩꯈꯣꯏꯗ ꯃꯅꯤꯄꯨꯔꯗ ꯒꯨꯔꯨ ꯂꯥꯏꯔꯦꯟꯅ ꯆꯤꯛꯄꯗꯤ ꯀꯌꯥ ꯌꯥꯎꯗꯦꯅ꯫ ꯐꯔꯧ ꯇꯥꯡꯂꯩꯅꯦꯕ ꯃꯍꯨ ꯀꯟꯅ ꯆꯤꯛꯏꯁꯦ꯫ ꯁꯤ ꯃꯍꯨꯁꯦ ꯑꯁꯥꯏ ꯏꯝꯐꯥꯜꯗ ꯂꯩꯇꯦꯕ꯫ ꯂꯕꯨꯛꯀꯨꯝꯕꯒꯤ ꯂꯩꯕꯀꯣ꯫ ꯐꯔꯧ ꯃꯍꯨꯅ, ꯐꯔꯧꯅ ꯆꯤꯛꯏ ꯂꯕꯨꯛꯀꯤ ꯃꯍꯨꯅ ꯍꯤꯗꯥꯛ ꯑꯣꯏꯕꯁꯦ꯫ ꯃꯍꯨ ꯍꯥꯠ ꯉꯝꯗꯦꯕ꯫ ꯈꯔꯧꯅ ꯆꯤꯛꯄꯁꯦ ꯈꯔꯧ ꯃꯍꯨꯅ ꯂꯧꯊꯣꯛꯀꯗꯕꯅꯤ꯫ ꯑꯗꯨꯗꯤ ꯂꯥꯈ 15ꯃꯨꯛ ꯄꯤ ꯍꯥꯏ ꯀꯣꯜꯀꯇꯥꯗ꯫ ꯇꯤꯡꯈꯪꯗꯤ ꯇꯤꯡꯈꯪꯅ ꯍꯜꯂꯣ ꯍꯥꯏꯕꯗꯨꯅꯤꯅꯦ꯫ ꯍꯣꯏ, ꯍꯣꯏ꯫ ꯃꯔꯝꯗꯤ ꯑꯇꯩ ꯅꯠꯇꯦꯅꯦ ꯑꯩ ꯍꯥꯏꯁꯦ꯫ ꯍꯧꯖꯤꯛꯀꯤ, ꯑꯁ, ꯈꯔꯧ ꯃꯍꯨꯅ ꯍꯦꯟꯅ ꯇꯥꯡꯉꯤꯗ ꯑꯩꯈꯣꯏꯗꯤ꯫ ꯈꯔꯧꯅ ꯍꯦꯟꯅ ꯃꯃꯜ ꯂꯩ ꯃꯤꯁꯦ꯫ ꯑꯗꯨꯗꯤ ꯈꯔꯧ ꯑꯃꯗ ꯃꯍꯨꯁꯤ ꯀꯌꯥꯝ ꯊꯣꯛꯀꯦ? ꯈꯪꯗꯦꯗ꯫ ꯂꯤꯇꯔ ꯑꯃ ꯁꯨꯡꯉꯛꯄꯗꯗꯤ ꯈꯔꯧꯗꯨꯗꯤ ꯂꯝꯄꯥꯛ ꯑꯃ ꯁꯤꯔꯣꯏꯗ꯭ꯔꯣ? ꯅꯠꯇꯦꯍꯦ, ꯂꯣꯏ ꯈꯔꯧ, ꯃꯤ ꯈꯔꯧ ꯐꯥꯝ ꯇꯧꯔꯤꯗꯨꯗꯤ ꯀꯩꯅꯣ꯫ ꯀꯥꯏꯗ? ꯈꯤꯇꯪ ꯆꯥꯎꯈꯠꯄ ꯖꯒꯥꯗꯗꯤ ꯕ꯭ꯔꯣ, ꯑꯗꯨꯝ ꯈꯔꯧ ꯐꯥꯝ ꯇꯧꯏ ꯀꯩꯅꯣ꯫ ꯂꯤꯟ ꯐꯥꯝ ꯇꯧꯏ꯫ ꯂꯤꯟ ꯐꯥꯝꯁꯦ, ꯈꯔꯧ ꯃꯍꯨꯁꯦ ꯑꯗꯨꯝ ꯌꯣꯟꯅꯩꯌꯦꯕ꯫ ꯍꯤꯗꯥꯛ ꯑꯣꯏ ꯁꯤꯖꯤꯟꯅꯩꯌꯦꯕ꯫ ꯑꯗꯨ ꯑꯩꯈꯣꯏꯁꯨ ꯈꯔꯧ ꯈꯔ ꯂꯣꯏꯕ ꯀꯩ ꯀꯥꯏꯒꯦ? ꯀꯗꯥꯏꯗꯩꯅꯣꯗ ꯏꯕꯣ꯫ ꯑꯗꯨꯗꯤ ꯅꯁꯥꯕꯨ ꯀꯤꯔꯤꯉꯩꯁꯤꯗ ꯂꯤꯟꯒ ꯂꯣꯏꯁꯤ ꯁꯤꯕꯨ꯫ ꯂꯤꯟꯁꯤꯕꯨ ꯕꯣꯏꯂꯔ ꯂꯣꯏꯗꯣꯏ ꯁꯔꯨꯛꯄꯨꯗꯤ ꯈꯔꯧꯗꯣ ꯈꯔ ꯂꯣꯏꯕ ꯐꯠꯇ꯭ꯔꯣ ꯑꯗꯨꯗꯤ? ꯂꯥꯈ 15 ꯁꯤꯠꯂꯗꯤ꯫ ꯍꯣꯏ, ꯑꯗꯨꯅꯗꯤ ꯐꯩ꯫ ꯊꯥ ꯑꯃꯗ ꯂꯤꯇꯔ ꯑꯃ ꯄꯨꯊꯣꯛꯑꯗꯤ꯫ ꯑꯗꯨꯅꯦ, ꯈꯔꯧꯗꯣ ꯆꯥꯎꯔꯦꯅ ꯈꯜꯂꯣꯅꯦ꯫ ꯃꯥꯗꯤ ꯒꯨꯔꯨ, 15 ꯗꯦꯖ ꯈꯨꯗꯤꯡꯒꯤ ꯃꯍꯨ ꯂꯧ ꯌꯥꯏ ꯍꯥꯏꯕꯅꯦꯕ꯫ ꯉꯁꯤ ꯃꯍꯨ ꯂꯧꯔꯅꯤꯗꯅ꯫ ꯑꯁ, ꯑꯃ ꯌꯨꯇꯨꯕꯇꯒ ꯌꯥꯝ ꯌꯥꯎꯕ ꯃꯩꯁꯥ ꯐꯥꯛꯇꯣꯛꯑꯒ ꯍꯣꯏꯅꯦ, ꯄ꯭ꯂꯥꯁꯇꯤꯛ ꯑꯃꯗꯒꯤ ꯂꯧꯕꯗꯣ꯫ ꯑꯗꯨꯒꯤꯗꯨꯅꯤꯗ꯫ ꯑꯗꯨ ꯂꯤꯟ ꯈꯔꯧ ꯃꯄꯤ ꯑꯃꯅ ꯊꯣꯛꯀꯗꯧꯕ 5 mm ꯃꯉꯥꯏ ꯀꯩꯅꯣ꯫ ꯑꯁ, ꯑꯗꯨꯗꯤ ꯏꯕꯣ꯫ ꯑꯗꯨꯅꯕꯨ ꯇꯥꯡꯉꯤꯃꯤ ꯀꯩꯅꯣ꯫ ꯈꯔꯧ ꯂꯝꯄꯥꯛ ꯑꯃ ꯁꯤꯔꯅꯤ ꯃꯍꯨ ꯂꯧ꯫ ꯁꯤꯔꯣꯏ, ꯍꯣꯏ, ꯁꯤꯔꯣꯏꯍꯦ, ꯃꯍꯨ ꯌꯥꯎꯗꯕꯩ ꯋꯥꯅꯤ꯫ ꯑꯣ꯫ ꯃꯍꯨ ꯈꯔ ꯂꯧꯊꯣꯛꯑꯒ ꯂꯣꯏꯗꯣꯏꯅꯦꯃꯦ꯫ ꯑꯣ꯫ ꯑꯗꯨꯒ ꯂꯤꯇꯔ ꯁꯥꯕꯩ ꯋꯥꯅꯦꯕ꯫ ꯒ꯭ꯌꯥꯟ ꯑꯃ ꯇꯥꯕ ꯅꯠꯇꯦꯗ꯫ ꯅꯪꯅ ꯕꯦꯇ꯭ꯔꯤ ꯆꯥꯔꯖ ꯇꯧꯅ ꯂꯨꯄꯥ 150 ꯄꯤ, ꯄꯥꯝꯃꯨꯈ꯭ꯔꯦ꯫ ꯍꯣꯏꯅꯦ, ꯑꯗꯨ ꯀꯗꯥꯏꯗ ꯇꯧꯔꯨꯅꯤ? ꯏꯟꯚꯔꯇꯔꯗ ꯇꯧꯒꯗꯕ꯫ ꯏꯟꯚꯔꯇꯔꯗꯣ ꯑꯩꯈꯣꯏꯗ ꯃꯩ ꯂꯥꯛꯇ꯭ꯔ ꯏꯟꯚꯔꯇꯔꯗꯣ, ꯏꯟꯚꯔꯇꯔ ꯂꯩꯌꯦꯅ ꯀꯗꯥꯏꯗ ꯇꯧꯔꯨꯗꯣꯏꯅꯣ? ꯏꯟꯚꯔꯇꯔꯗꯨꯅꯦ ꯀꯩꯅꯦ ꯄꯨꯂꯞ ꯄꯨꯈꯠꯂ ꯇꯧꯒꯗꯕꯅꯦ ꯃꯐꯝꯗ꯫ ꯑꯩꯈꯣꯏꯗꯤ ꯄꯨꯟꯅ ꯃꯩ ꯂꯥꯛꯇꯕꯅꯤꯅꯅꯦ, ꯃꯩ ꯂꯥꯛꯄ ꯖꯒꯥ ꯆꯠꯂ ꯇꯧꯔꯤꯅꯦ꯫ ꯃꯩ ꯂꯥꯛꯄ ꯖꯒꯥꯗꯨꯗ ꯏꯟꯚꯔꯇꯔꯅꯦ, ꯕꯦꯇ꯭ꯔꯤꯅꯦ ꯄꯨꯂꯞ ꯄꯨꯈꯠꯄꯗꯤ ꯀꯩ ꯀꯥꯏꯒꯦ? ꯑꯁ, ꯑꯗꯣ ꯑꯩꯅ ꯕꯦꯇ꯭ꯔꯤ ꯃꯍꯤꯗꯣ ꯈꯔ ꯋꯥꯠꯂꯦꯕ, ꯑꯗꯨꯁꯨ ꯍꯩꯖꯅꯤꯡꯕꯀꯣ꯫ ꯃꯩ ꯃꯨꯠꯄꯅꯕꯨ ꯐꯔꯦꯗ, ꯒꯨꯔꯨ꯫ ꯃꯩ ꯃꯨꯠꯈ꯭ꯔꯒꯅꯦ, ꯅꯨꯡꯉꯥꯏꯕꯣꯏ ꯅꯤꯡꯉꯦꯕ ꯏꯁꯥꯁꯦ꯫ ꯌꯨꯝꯒꯁꯨ ꯋꯥꯔꯤ ꯁꯥꯟꯅꯕ ꯐꯪꯉꯤꯗꯣ꯫ ꯅꯠꯇ꯭ꯔꯗꯤ ꯏꯕꯣ, ꯇꯧꯔꯤꯁꯦ꯫ ꯃꯣꯕꯥꯏꯜꯁꯦ ꯑꯗꯨꯝ ꯃꯦꯠ ꯂꯩꯗꯣꯏꯅꯦ ꯍꯥꯏꯕ꯫